ꯆꯨꯔꯆꯥꯟꯄꯨꯔ ꯖꯤꯂꯥꯗ ꯏꯍꯥꯟ ꯍꯥꯟꯕꯒꯤ ꯑꯣꯏꯅ ꯗꯤꯁꯇ꯭ꯔꯤꯛ ꯍꯣꯁꯄꯤꯇꯥꯜꯒꯤ ꯑꯣꯔꯊꯣ ꯗꯤꯄꯥꯔꯠꯃꯦꯟꯅ ꯇꯣꯇꯦꯜ ꯍꯤꯞ ꯔꯤꯄ꯭ꯂꯦꯁꯃꯦꯟ ꯑꯣꯄꯔꯦꯁꯟ ꯌꯥꯝ ꯁꯛꯁꯦꯁꯐꯨꯜ ꯑꯣꯏꯅ ꯄꯥꯡꯊꯣꯛꯑꯦ꯫ ꯍꯟꯗꯛ ꯅꯣꯡ ꯉꯟꯅ ꯇꯥꯕꯅ ꯇꯤꯄꯥꯏꯃꯨꯛ ꯂꯝꯕꯤ ꯃꯐꯝ ꯀꯌꯥꯗ ꯂꯦꯟꯁ꯭ꯂꯥꯏꯗꯀꯤ ꯃꯔꯝꯗ ꯄꯦꯁꯦꯟꯖꯔ ꯒꯥꯔꯤ ꯃꯌꯥꯝꯅ ꯑꯋꯥꯕ ꯀꯌꯥꯔꯣꯝ ꯊꯦꯡꯅꯔꯦ꯫ ꯆꯍꯤ 2023 ꯏꯔꯥꯡ ꯍꯧꯕꯗꯒꯤ ꯆꯨꯔꯆꯥꯟꯄꯨꯔ ꯖꯤꯂꯥꯒꯤꯗꯃꯛ ꯇꯤꯄꯥꯏꯃꯨꯛ ꯂꯝꯕꯤ ꯅꯦꯁꯅꯦꯜ ꯍꯥꯏꯋꯦ 102ꯁꯦ ꯂꯥꯏꯐ ꯂꯥꯏꯟ ꯑꯃ ꯑꯣꯏꯔꯝꯃꯤ꯫ ꯂꯝꯕꯤ ꯁꯦꯝꯕ ꯀꯝꯄꯅꯤꯅ ꯊꯕꯛ ꯂꯦꯞꯇꯅ ꯄꯥꯏꯈꯠꯄꯒꯤ ꯄꯦꯁꯦꯟꯖꯔꯒ ꯃꯥꯜ ꯒꯥꯔꯤ ꯃꯌꯥꯝ ꯂꯦꯞꯇꯅ ꯆꯠꯄ ꯌꯥꯔꯦ꯫ ꯆꯨꯔꯆꯥꯟꯄꯨꯔ ꯖꯤꯂꯥꯗ ꯔꯤꯂꯤꯐ ꯀꯦꯝꯞꯇ ꯂꯩꯕꯒ ꯌꯨꯝ ꯚꯔꯥꯗ ꯂꯩꯕ ꯃꯌꯥꯝ IDP ꯀꯥꯡꯕꯨꯅ ꯑꯦꯄ꯭ꯔꯤꯜ ꯊꯥ ꯑꯅꯧꯕꯗ ꯋꯥꯜ ꯑꯣꯐ ꯔꯤꯃꯦꯝꯕꯔꯦꯟꯁꯗ ꯗꯤꯃꯥꯟ ꯇꯣꯉꯥꯟ ꯇꯣꯉꯥꯟꯕ ꯂꯩꯕꯒꯤ ꯃꯔꯝꯗ ꯁꯤꯠ ꯏꯟ ꯄ꯭ꯔꯣꯇꯦꯁ ꯐꯝꯃꯤ꯫ ꯃꯈꯣꯏꯒꯤ ꯗꯤꯃꯥꯟ ꯑꯃꯗꯤ ꯗꯥꯏꯔꯦꯛ ꯕꯦꯅꯤꯐꯤꯠ ꯇ꯭ꯔꯥꯟꯁꯐꯔ ꯁꯔꯀꯥꯔꯅ ꯁꯦꯜ ꯑꯣꯏꯅ ꯄꯤꯕ ꯑꯗꯨ ꯆꯍꯤ 2029 ꯐꯥꯎꯕ ꯑꯣꯏꯍꯟꯕ ꯗꯤꯃꯥꯟꯅꯤ꯫ ꯆꯨꯔꯆꯥꯟꯄꯨꯔ ꯖꯣꯏꯟ IDPꯒꯤ ꯔꯤꯄꯣꯔꯠ ꯃꯇꯨꯡ ꯏꯟꯅ ꯍꯞꯇꯥ ꯈꯨꯗꯤꯡꯗ ꯆꯦꯔꯤꯇꯦꯕꯜ ꯀ꯭ꯂꯤꯅꯤꯛ ꯁꯦꯝꯕꯅꯤ꯫ ꯃꯁꯤꯒꯤ ꯈꯨꯗꯣꯡꯆꯥꯕꯁꯦ ꯁ꯭ꯔꯤꯃꯠ ꯈ꯭ꯔꯤꯁꯇꯤꯌꯟ ꯍꯣꯁꯄꯤꯇꯥꯜꯗ IDP ꯃꯌꯥꯝ ꯂꯥꯌꯦꯡ ꯃꯇꯝꯗ ꯂꯥꯌꯦꯡꯒꯤ ꯃꯃꯜ 40% ꯗꯤꯁꯀꯥꯎꯟ ꯁꯦꯝꯕꯅꯤ꯫ ꯀꯨꯝꯁꯤ ꯖꯅꯋꯥꯔꯤ ꯇꯥꯡ 1ꯗꯒꯤ ꯍꯧꯅ ꯖꯤꯂꯥ ꯑꯁꯤꯗ ꯗꯤꯁꯇ꯭ꯔꯤꯛ ꯔꯣꯗ ꯁꯦꯐꯇꯤ ꯑꯦꯋꯦꯔꯅꯦꯁ ꯊꯥ ꯄꯥꯡꯊꯣꯛꯄꯗ wall painting, essay writing, short film competition ꯄꯥꯡꯊꯣꯛꯄ ꯃꯌꯥꯝ ꯑꯗꯨ DCꯅ ꯄ꯭ꯔꯥꯏꯖ ꯃꯌꯥꯝ ꯄꯤꯊꯣꯛꯈꯤ꯫ ꯅꯥꯔꯀꯣꯇꯤꯛ ꯀꯟꯇ꯭ꯔꯣꯜ ꯕ꯭ꯌꯨꯔꯣ, ꯑꯁꯥꯝ ꯔꯥꯏꯐꯜꯁꯒ ꯃꯅꯤꯄꯨꯔ ꯄꯨꯂꯤꯁꯅ ꯖꯤꯂꯥꯒꯤ ꯃꯅꯨꯡ ꯆꯟꯕ ꯈꯥꯎꯈꯣꯜ ꯑꯦꯔꯤꯌꯥꯗ ꯑꯣꯄꯔꯦꯁꯟ ꯆꯠꯄꯗ ꯃꯤꯑꯣꯏ ꯑꯅꯤꯗꯒꯤ ꯍꯦꯔꯣꯏꯟ ꯂꯨꯄꯥ ꯀ꯭ꯔꯣꯔ 8.5 ꯔꯣꯝ ꯐꯥꯒꯠꯄ ꯉꯝꯂꯦ꯫ ꯐꯥꯔꯤꯕ ꯃꯤꯑꯣꯏ ꯑꯅꯤꯅ ꯗ꯭ꯔꯒꯁ ꯃꯌꯥꯝꯁꯦ ꯍꯥꯏ ꯆꯤꯟ ꯃ꯭ꯌꯥꯟꯃꯥꯔꯗꯒꯤ ꯆꯨꯔꯆꯥꯟꯄꯨꯔ ꯖꯤꯂꯥꯗ ꯄꯨꯁꯤꯟꯕꯅꯤ ꯍꯥꯏꯔꯦ꯫ ꯆꯨꯔꯆꯥꯟꯄꯨꯔ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯃꯈꯥꯗ ꯂꯩꯕ ꯁ꯭ꯀꯨꯜꯒꯤ ꯑꯉꯥꯡꯁꯤꯡꯒꯤ ꯍꯛꯁꯦꯜ ꯌꯦꯡꯕꯒꯤꯗꯃꯛꯇ ꯁ꯭ꯀꯨꯜ ꯀꯌꯥꯗ ꯃꯦꯗꯤꯀꯦꯜ ꯀꯦꯝꯞ ꯄꯥꯡꯊꯣꯛꯏ꯫ ꯀꯥꯎꯟꯁꯤꯜꯒꯤ ꯃꯈꯥꯗ ꯁ꯭ꯀꯨꯜ ꯁꯥꯇ꯭ꯔ ꯁꯥꯇ꯭ꯔꯤ 663 ꯔꯣꯝ ꯌꯦꯡꯈꯤ꯫ ꯅꯦꯁꯅꯦꯜ ꯍꯥꯏꯋꯦ 102B ꯒꯨꯏꯇꯦ ꯔꯣꯗꯀꯤ ꯈ꯭ꯋꯥꯡꯒꯤꯟꯒ ꯁꯤꯟꯖꯣꯜꯒꯤ ꯃꯔꯛꯇ ꯂꯩꯕ ꯕꯦꯂꯤ ꯕ꯭ꯔꯤꯖ ꯑꯗꯨ ꯑꯦꯄ꯭ꯔꯤꯜ ꯊꯥ ꯑꯔꯣꯏꯕꯗ ꯅꯨꯃꯤꯗꯥꯡ ꯑꯊꯦꯡꯕꯗ ꯁꯤꯃꯦꯟ ꯐꯨꯜ ꯂꯣꯗ ꯇ꯭ꯔꯛ ꯑꯅꯤꯅ ꯆꯠꯂꯝꯗꯥꯏꯗ ꯀꯥꯏꯔꯦ꯫ ꯃꯁꯤꯒꯤ ꯊꯣꯡꯁꯦ ꯁꯔꯀꯥꯔꯅꯁꯨ ꯂꯣꯗ ꯑꯣꯚꯔ ꯒꯥꯔꯤꯅ ꯆꯠꯄ ꯊꯤꯡꯕꯅꯤ꯫ ꯃꯔꯝ ꯑꯁꯤꯅ ꯌꯥꯝ ꯀꯥꯟꯅꯕ ꯊꯣꯡꯁꯦ ꯀꯥꯏꯈ꯭ꯔꯕꯒꯤ ꯄꯦꯁꯦꯟꯖꯔꯒ ꯃꯥꯜ ꯒꯥꯔꯤ ꯄꯨꯕ ꯃꯌꯥꯝ ꯆꯠꯊꯣꯛ ꯆꯠꯁꯤꯟ ꯌꯥꯗꯅ ꯅꯣꯡ 3-4 ꯔꯣꯝ ꯂꯩꯕꯗ ꯂꯝꯕꯤ ꯁꯦꯝꯕ ꯀꯝꯄꯅꯤꯅ ꯗꯥꯏꯚꯔꯁꯟꯒꯤꯗꯃꯛ ꯊꯕꯛ ꯀꯟꯅ ꯄꯥꯏꯈꯠꯄꯒꯤ ꯃꯔꯝꯗ ꯍꯧꯖꯤꯛ ꯍꯧꯖꯤꯛ ꯐꯥꯎꯕꯅ ꯗꯥꯏꯚꯔꯁꯟꯗ ꯒꯥꯔꯤ ꯃꯌꯥꯝ ꯆꯠꯂꯤ꯫ ꯃꯁꯤꯒꯤ ꯂꯝꯕꯤꯁꯦ ꯆꯨꯔꯆꯥꯟꯄꯨꯔ ꯖꯤꯂꯥꯒ ꯃꯤꯖꯣꯔꯥꯝ ꯁꯝꯅꯕ ꯂꯝꯕꯤ ꯑꯃꯅꯤ꯫ ꯁꯔꯀꯥꯔꯅ ꯑꯊꯨꯕꯅ ꯊꯣꯡ ꯑꯅꯧꯕ ꯁꯦꯝꯕꯤꯒꯅꯤꯁꯨ ꯊꯥꯖꯕ ꯊꯝꯃꯤ꯫ ꯍꯟꯗꯛ ꯃꯦ ꯊꯥ ꯍꯧꯕꯗ ꯕꯤꯍ꯭ꯌꯥꯡ ꯄꯨꯂꯤꯁ, ꯑꯁꯥꯝ ꯔꯥꯏꯐꯜꯁ ꯄꯨꯟꯅ ꯕꯤꯍ꯭ꯌꯥꯡꯒ ꯕꯣꯜꯀꯣꯠꯀꯤ ꯃꯔꯛꯇ ꯆꯦꯀꯤꯡ ꯄꯥꯡꯊꯣꯛꯄꯗ ꯃ꯭ꯌꯥꯟꯃꯥꯔꯒꯤ ꯃꯤ ꯃꯔꯤꯒ ꯕ꯭ꯔꯥꯎꯟ ꯁꯨꯒꯔ ꯀꯌꯥꯔꯣꯝꯒ ꯐꯥꯒꯠꯄ ꯉꯝꯂꯦ꯫ ꯕꯤꯍ꯭ꯌꯥꯡ ꯈꯨꯜ ꯑꯁꯦ ꯆꯨꯔꯆꯥꯟꯄꯨꯔ ꯖꯤꯂꯥꯒꯤ ꯃꯅꯨꯡ ꯆꯟꯕ ꯃ꯭ꯌꯥꯟꯃꯥꯔꯒ ꯕꯣꯔꯗꯔꯅꯤ꯫ ꯃꯦ ꯇꯥꯡ 13ꯗ ꯀꯥꯡꯄꯣꯛꯄꯤ ꯖꯤꯂꯥ ꯃꯅꯨꯡ ꯆꯟꯕ ꯈꯣꯠꯖꯤꯝ ꯑꯦꯔꯤꯌꯥꯗ ꯊꯧꯗꯣꯛ ꯄꯥꯝꯗꯕ ꯊꯣꯛꯄꯗ ꯁꯛ ꯈꯪꯗꯕꯁꯤꯡꯅ ꯄꯥꯁꯇꯔ ꯑꯍꯨꯝ ꯑꯝꯕꯨꯁꯇ ꯂꯩꯈꯤꯗ꯭ꯔꯕꯒꯤ ꯃꯔꯝꯗ ꯊꯧꯗꯣꯛ ꯄꯥꯝꯗꯕ ꯎꯠꯇꯨꯅ ꯆꯨꯔꯆꯥꯟꯄꯨꯔ ꯖꯤꯂꯥꯗꯁꯨ ꯁ꯭ꯇꯨꯗꯦꯟꯠ ꯑꯣꯔꯒꯅꯥꯏꯖꯦꯁꯟ ꯃꯌꯥꯝꯅ ꯁꯠꯗꯥꯎꯟ ꯀꯧꯏ꯫ ꯑꯗꯨꯕꯨ ꯁ꯭ꯇꯨꯗꯦꯟꯠꯁꯤꯡ ꯅꯤꯇꯤꯅ ꯏꯟꯁꯥꯡ ꯅꯥꯄꯤ ꯌꯣꯟꯕ ꯃꯌꯥꯝꯒ ꯑꯔꯥꯏꯕ ꯃꯤꯌꯥꯝ ꯌꯦꯡꯂꯒ ꯅꯨꯃꯤꯠ ꯑꯃꯈꯛ ꯁꯠꯗꯥꯎꯟ ꯄꯥꯡꯊꯣꯛꯄꯅꯤ꯫ ꯃꯗꯨꯒꯤ ꯊꯧꯗꯣꯛ ꯊꯣꯛꯄꯗ ꯑꯦꯐꯦꯛ ꯉꯁꯤ ꯐꯥꯎꯕ ꯂꯩꯕꯁꯤꯅ ꯋꯥꯈꯜ ꯌꯥꯝ ꯅꯨꯡꯉꯥꯏꯇꯦ꯫ ꯁꯔꯀꯥꯔ, ꯆꯔꯆ ꯂꯤꯗꯔ, CSO ꯃꯌꯥꯝꯅ ꯌꯥꯅꯗꯕ ꯂꯩꯕ ꯃꯌꯥꯝꯒꯤ ꯃꯔꯛꯇ ꯁꯥꯟꯇꯤ ꯑꯃꯨꯛꯀ ꯄꯨꯔꯛꯅꯕꯗ ꯊꯕꯛ ꯄꯥꯏꯈꯠꯄ ꯃꯌꯥꯝꯁꯦ ꯄ꯭ꯔꯖꯥ ꯃꯌꯥꯝꯅꯁꯨ ꯁꯄꯣꯔꯠ ꯄꯤꯕ ꯃꯇꯝ ꯑꯣꯏꯔꯦ꯫ ꯀꯨꯝꯁꯤꯒꯤ CBSE class 10 result ꯍꯥꯏꯗꯣꯛꯄꯗ ꯆꯨꯔꯆꯥꯟꯄꯨꯔ ꯖꯤꯂꯥꯗ ꯂꯩꯕ CBSE affiliated school ꯃꯔꯤ ꯃꯌꯥꯝꯒꯤ ꯄꯥꯁ ꯄꯥꯔꯁꯦꯟꯇꯦꯖꯁꯨ ꯌꯥꯝ ꯋꯥꯡꯉꯦ꯫ ꯆꯨꯔꯆꯥꯟꯄꯨꯔ ꯗꯤꯁꯇ꯭ꯔꯤꯛ ꯑꯦꯗꯃꯤꯅꯤꯁꯇ꯭ꯔꯦꯁꯟꯒ ꯐꯦꯔꯖꯣꯜ ꯗꯤꯁꯇ꯭ꯔꯤꯛ ꯑꯦꯗꯃꯤꯅꯤꯁꯇ꯭ꯔꯦꯁꯟꯅ ꯖꯟ ꯚꯥꯒꯤꯗꯥꯔꯤ ꯑꯚꯤꯌꯥꯟ, ꯁꯕꯁꯦ ꯗꯨꯔ ꯁꯕꯁꯦ ꯄꯦꯍꯂꯦ ꯀꯦꯝꯄꯦꯟ ꯍꯥꯡꯗꯣꯛꯏ꯫ ꯀꯦꯝꯄꯦꯟꯁꯦ ꯃꯦ ꯇꯥꯡ 18ꯗꯒꯤ 25 ꯃꯅꯨꯡꯗ ꯁꯕ ꯗꯤꯕꯤꯖꯟ ꯂꯦꯚꯦꯜ, ꯕ꯭ꯂꯣꯛ ꯂꯦꯚꯦꯜꯒ ꯚꯤꯂꯦꯖ ꯂꯦꯚꯦꯜꯗ ꯗꯤꯄꯥꯔꯠꯃꯦꯟꯠ ꯇꯣꯉꯥꯟ ꯇꯣꯉꯥꯟꯕꯅ ꯄꯥꯡꯊꯣꯛꯈꯤ꯫ ꯏꯂꯦꯛꯁꯟ ꯀꯃꯤꯁꯟ ꯑꯣꯐ ꯏꯟꯗꯤꯌꯥꯅ ꯃꯦ ꯇꯥꯡ 14ꯗ ꯃꯅꯤꯄꯨꯔ ꯄꯨꯝꯅꯃꯛ ꯁ꯭ꯄꯦꯁꯤꯌꯦꯜ ꯏꯟꯇꯦꯟꯁꯤꯚ ꯔꯤꯚꯤꯖꯟ, SIR, ꯄꯥꯡꯊꯣꯛꯅꯕ ꯑꯣꯔꯗꯔ ꯃꯇꯨꯡ ꯏꯟꯅ SIR phase 3 ꯍꯧꯔꯒꯅꯤ꯫ ꯆꯨꯔꯆꯥꯟꯄꯨꯔ ꯖꯤꯂꯥꯒ ꯐꯦꯔꯖꯣꯜ ꯖꯤꯂꯥꯗ ꯃꯦ ꯇꯥꯡ 30ꯗꯒꯤ ꯖꯨꯟ ꯇꯥꯡ 28, 2026 ꯃꯅꯨꯡꯗ ꯕꯨꯊ ꯂꯦꯚꯦꯜ ꯑꯣꯐꯤꯁꯔꯁ ꯃꯌꯥꯝ ꯌꯨꯝ ꯌꯨꯝꯗ ꯆꯠꯂꯒ ꯚꯦꯔꯤꯐꯤꯀꯦꯁꯟ ꯄꯥꯡꯊꯣꯛꯂꯒꯅꯤ꯫ ꯐꯦꯝ ꯏꯟꯗꯤꯌꯥ ꯃꯦꯒꯥꯖꯤꯟꯅ Special Edition Best District Magistrate 2026 Bharat ꯄꯨꯝꯅꯃꯛꯇ ꯈꯟꯗꯣꯛꯄꯗ ꯆꯨꯔꯆꯥꯟꯄꯨꯔ ꯖꯤꯂꯥꯒꯤ ꯗꯤꯄ꯭ꯌꯨꯇꯤ ꯀꯃꯤꯁꯅꯔ ꯙꯔꯨꯟ ꯀꯨꯃꯥꯔ ꯑꯦꯁ IASꯒ ꯏꯝꯐꯥꯜ ꯋꯦꯁ ꯗꯤꯄ꯭ꯌꯨꯇꯤ ꯀꯃꯤꯁꯅꯔ ꯃꯌꯥꯡꯂꯝ ꯔꯥꯖꯀꯨꯃꯥꯔꯁꯨ ꯈꯜꯂꯤ꯫ ꯃꯅꯤꯄꯨꯔ ꯄꯨꯝꯅꯃꯛꯇ ꯖꯤꯂꯥ ꯇꯣꯉꯥꯟ ꯇꯣꯉꯥꯟꯕꯗ ꯈ꯭ꯋꯥꯏꯗꯒꯤ ꯁꯥꯟꯇꯤ ꯄꯨꯔꯛꯅꯕ ꯂꯝꯕꯤꯗ ꯑꯋꯥꯕ ꯑꯃ ꯊꯦꯡꯅꯕꯁꯦ ꯁꯣꯁꯤꯌꯦꯜ ꯃꯤꯗꯤꯌꯥ ꯑꯣꯏꯒꯅꯤꯁꯨ ꯈꯜꯂꯤ꯫ ꯆꯨꯔꯆꯥꯟꯄꯨꯔ ꯖꯤꯂꯥꯗ ꯄꯨꯂꯤꯁꯒ ꯁꯦꯀ꯭ꯌꯨꯔꯤꯇꯤ ꯐꯣꯔꯁ ꯃꯌꯥꯝꯅ ꯊꯤꯍꯨꯝꯕ ꯂꯦꯞꯇꯅ ꯆꯠꯄꯗ ꯅꯣꯡꯃꯩꯒ ꯅꯣꯡꯃꯩ ꯃꯔꯨ ꯇꯣꯏꯅ ꯐꯥꯒꯠꯄ ꯉꯝꯂꯦ꯫